ai shui kare karsu na tabada nang chu saure arembada ai gidi asoiba leitabran khallu asoiba su apangba su tare tawshi matungda amuhana sigumasa thola minai gi punsa ida madu kowe khangzerong sidagi apang ba asoiba tanate atai shamna tarakini mingthol kya sa phanglakhini michai kya sa tarakini ikai ba kya sinang lakhini chopa kya sa yakhini ithaki aloram bagi asawa se yamna hithabi trawani nalam jabadi hello hoini na thoyam langani yari baisa lepo ba yamuze kai banu loram kaido ba leptu no hui hangdong na bu ikai ba khangbra natrane happy valentine day icha Handian keren ya, masih gelar berasi kamsa. Aduh di kamdog dulu. Hanadi kuih reswa sida polis gari na minister lakpe teman paling sangat liang lagi. Ya fabusu madun koksen kiu lagi. Thora kan ya harga dum thora kidre dana. Layo nudi tumi layo, mati yang bangi di kalun. Nupi masana ju yadre bo kaidi ufai le. Isan ki thamoi dai na sangaga yahalaka du mangai na tadi upai leite bo Aning deda boina. Them no ri yadre. Hajar ju yadre. Ki halu ju tradan chelo. lanjemba samai to se ima dang tung fajana themaga ne hayalaga yenga Koi ma da hodong am da tani ne. as nang na haiba ngam dragana yaifabaga santosh ka koi hum na hayalo re ke doga Namni nek bisal lo ke dorge. Ayu bude thaira ka chapa mana. Noi mayam chang na ngon da bisal su. Ayon da kaisu lai bu yaro ye. Ai si bu yam matik cha drabo. herai to non da gi hena batik chawa kana lakhi dino magi punsida ha sakta suda laikta landa thumda itaw nabi na kana maite nisa hara amata thengmanate ibo ai boijo wahadi ma je makok chakpu nupi ni Kaya mo yam na mana ije nusidar jan. Thoibina nongba nusidabagum nusiramroi bo. Yari pok thambanu na ningthau phamnai ba selungba. Makada thongdoi saruk sijakibana phaiena leisabi mana. Ising isau irai akanba. Iro nungda hingna sijakibagum. Adu yongna nusiramroi bo itaw. krai dagi lanjenba takpada kanse ta ga tumbane mana ya dayari bro Nupa masani. Nupa dong na di sira chang masi nupi dara laura nang phabra lakpra foibra lakpra natraga di ibo nang nathabak to segar ga lehora sini atopo nupi bu laura su Ada tare. Ya fababgida chalugisi. Khudol singsi mana nusidrasu namdana laisida pialasi. Ya fabada ngangnaraga.
ꯀꯔꯤꯒꯤ ꯉꯥꯡꯅꯕ ꯃꯊꯧꯅꯦ ꯃꯥꯒꯤ ꯇꯧꯔꯣ ꯌꯥꯗꯁꯤꯅꯣ ꯁꯦꯒꯥꯛꯇ꯭ꯔ ꯀꯩꯅꯣ ꯅꯝꯁꯜꯂꯝꯃ ꯂꯣꯏꯔꯦ ꯃꯥꯒꯤ ꯀꯩ ꯆꯥꯁꯤꯒꯦ? ꯆꯥꯔꯣꯏꯁꯦ ꯋꯥꯔꯤ ꯑꯗꯨꯝ ꯁꯥꯁꯦ. ꯀꯩꯅꯣꯝꯗꯤ ꯆꯥꯕ ꯌꯥꯏꯗꯅ. ꯆꯥꯔꯒꯨꯝꯁꯦ. ꯑꯗꯣ ꯅꯪꯒꯤ ꯐꯣꯟꯗꯣ ꯑꯝꯇ. ꯁꯦ ꯄꯛꯇꯦ ꯏꯕꯨꯡꯉꯣ ꯅꯌꯨꯝ ꯄꯨꯖꯈ꯭ꯔꯣ. ꯃꯣꯕꯥꯏꯜ ꯀꯌꯥ ꯄꯥꯏꯒꯦ? ꯑꯩꯈꯣꯏꯗꯤ ꯋꯥꯠꯇꯦ ꯏꯕꯨꯡꯉꯣ ꯑꯗꯨ ꯄꯨꯈ꯭ꯔꯁꯨ ꯑꯇꯣꯞꯄ ꯑꯃ ꯂꯩꯗꯣꯏꯕ. ꯈꯤꯇꯪꯒ ꯈꯝꯕꯟꯖꯕꯁꯦ ꯌꯥꯗꯕꯅꯦꯕ. ꯌꯥꯅꯤꯡꯗꯕ ꯅꯠꯇꯦ ꯏꯕꯨꯡꯉꯣ ꯅꯪꯒꯤꯗꯣ ꯄꯛꯇꯕ ꯑꯃ ꯌꯥꯎꯕ ꯑꯗꯨꯅꯅꯤ. ꯑꯄꯛꯄ ꯃꯔꯛꯇ ꯆꯟꯅꯕ ꯃꯤ ꯅꯠꯇꯦꯗ ꯑꯩꯈꯣꯏꯗꯤ. ꯗꯥ. ꯍꯥꯎ. ꯈꯠꯅꯔꯣꯏꯁꯦ ꯍꯥꯏꯕ ꯉꯁꯤꯗꯤ. ꯑꯩꯕꯨ ꯈꯟꯅꯁꯤꯒ ꯍꯥꯏꯈ꯭ꯔꯕꯣ? ꯑꯩꯒꯤ ꯅꯨꯄꯤꯁꯦ ꯊꯃꯣꯏꯗꯤ ꯁꯦꯡꯗꯤ ꯁꯦꯡꯕꯖꯥꯠꯅꯤ. ꯃꯁꯤꯗꯅꯤ ꯑꯩꯅ ꯅꯪꯁꯦ ꯊꯥꯗꯣꯛꯄ ꯉꯝꯗ꯭ꯔꯤꯁꯦ. ꯑꯗꯨꯃꯥꯏꯅ ꯁꯥꯎꯕꯗꯨꯅ ꯀꯌꯥꯝ ꯔꯣꯃꯥꯟꯇꯤꯛ ꯑꯣꯏꯒꯦ ꯍꯥꯏꯕꯗꯣ ꯅꯁꯥꯗ ꯀꯌꯥꯔꯛ ꯍꯟꯅ ꯍꯥꯏꯈ꯭ꯔꯕ ꯅꯠꯇ꯭ꯔꯥ ꯑꯩꯅ? ꯃꯤ ꯃꯃꯥꯡꯁꯤꯗ ꯂꯝꯍꯦꯟꯕ ꯑꯣꯏꯍꯟꯅꯤꯡꯉꯤꯔꯣ? ꯊꯃꯣꯏ ꯋꯥꯔꯛꯄ ꯋꯥꯏ ꯈꯪꯅ ꯈꯪꯅ ꯑꯩꯕꯨ ꯏꯔꯥꯡ ꯍꯧꯍꯜꯂꯤ ꯀꯩꯒꯤꯅꯣ? ꯍꯟꯗꯣꯛ ꯑꯝꯇ. ꯅꯪꯅ ꯊꯃꯣꯏ ꯁꯦꯡꯕꯣꯏ ꯁꯦꯡꯖꯗ꯭ꯔꯒ ꯑꯩꯉꯣꯟꯗ ꯈꯝꯕꯟꯕꯤꯒꯦ ꯇꯧꯔꯤꯅꯤꯅꯦ. ꯐꯨꯅꯤꯡꯉꯤꯕꯅꯦ ꯅꯪꯁꯦ. ꯅꯨꯄꯤꯅ ꯅꯪꯅ ꯀꯣꯏꯔꯝꯃꯒ. ꯀꯣꯏꯕꯁꯨ ꯅꯠꯇꯅ ꯃꯤꯅ ꯉꯥꯎꯁꯤꯜꯂꯛꯄ ꯑꯗꯨꯕꯣ ꯑꯩꯅ ꯊꯤꯡꯉꯨ ꯌꯥꯕ꯭ꯔꯣ? ꯑꯗꯨꯕꯨ ꯑꯩꯅ ꯅꯨꯄꯤꯗꯨꯒꯤ ꯃꯃꯥꯡꯗ ꯑꯩꯒꯤ ꯅꯪ ꯂꯩꯔꯦꯗꯅ ꯅꯨꯄꯥ ꯊꯣꯛꯅ ꯍꯥꯏꯊꯔꯤꯗꯨꯅꯤ. ꯆꯠꯊꯣꯛ ꯑꯝꯇ ꯕꯦꯁ ꯐ꯭ꯔꯦꯟ ꯖꯨꯛꯁꯤꯗ ꯚꯥꯏꯔꯦꯟ ꯑꯃꯨꯛ ꯆꯠꯅꯕ. ꯌꯨꯇꯨꯕꯔꯅ ꯁꯧ ꯁꯥꯒꯣꯏ ꯂꯩꯔꯀꯥꯟꯁꯤꯗ. ꯁ꯭ꯋꯥꯏꯗꯒ ꯑꯝꯇꯪ ꯂꯥꯛꯑꯗꯤ ꯅꯝꯍꯟꯒꯦꯅꯦ. ꯃꯤꯠꯃꯥꯡꯗ ꯐꯣꯡꯅ ꯏꯕꯥꯅꯤ ꯅꯨꯡꯁꯤꯅꯩꯁꯦ ꯇꯥꯛꯅꯕ. ꯏꯀꯥꯏ ꯈꯪꯗꯕ ꯃꯩ ꯊꯥꯕ. ꯍꯥꯎꯅꯦ. ꯑꯩ ꯁꯥꯎꯔꯛꯇꯣꯏꯅꯤ ꯌꯦꯡꯉꯨꯀꯣ. ꯂꯥꯡꯒꯅꯨ. ꯃꯤꯠ ꯎꯏꯁꯜꯂꯨ. ꯏꯁ ꯅꯪꯒꯤꯅꯦ ꯃꯇꯥꯡ ꯌꯥꯝ ꯆꯥꯗꯕꯤꯗꯣ ꯇꯧꯔꯛꯀꯅꯨꯀꯣ. ꯃꯊꯥ ꯐꯕꯤ ꯀꯩꯁꯨ ꯇꯧꯔꯣꯏꯌꯦ. ꯏꯕꯥꯅꯤꯅ ꯐꯝꯃꯤꯁꯦ ꯅꯨꯡꯁꯤ ꯆꯪꯉꯤꯀꯣ. ꯑꯔꯣꯟꯕ ꯔꯣꯃꯥꯟꯁ ꯇꯧꯕ ꯌꯥꯕ ꯃꯐꯝ ꯅꯠꯇꯦ. ꯎꯏꯁꯜꯂꯣ. ꯑꯩꯗꯤꯕ ꯅꯪꯒꯤ ꯍꯧꯅꯕꯤꯗꯣ ꯍꯦꯛ ꯇꯧꯔꯛꯑꯕ ꯈꯨꯄꯛ ꯆꯥꯒꯗꯕꯅꯤ. ꯇꯧꯔꯣꯏꯕ ꯕꯤ. ꯁꯨꯛꯇꯅꯒ ꯇꯧꯔꯤꯌꯦ. ꯀꯦꯁꯜꯂꯛꯏꯗꯣ ꯁꯨꯡꯅꯕ ꯅꯠꯇꯦ. ꯅꯣꯡꯃꯤ ꯂꯩꯌꯨ. ꯂꯩꯔꯁꯤꯗꯤ ꯑꯗꯨꯝ ꯉꯥꯡ ꯂꯩꯌꯨ ꯅꯪ. ꯍꯦꯄꯤ ꯚꯦꯂꯦꯟꯇꯥꯏꯟ ꯗꯦ ꯕꯦ. ꯍꯦꯄꯤ ꯚꯦꯂꯦꯟꯇꯥꯏꯟꯁ ꯗꯦ ꯗꯥꯗꯥ. ꯏꯕꯥꯅꯤ ꯅꯨꯡꯁꯤ ꯄꯟꯊꯨꯡ ꯅꯛꯁꯤꯜꯂꯛꯑꯕꯅꯤ. ꯀꯃꯥꯏꯅ? ꯀꯩꯅꯣ? ꯅꯣꯏ ꯅꯄꯥꯅꯦ. ꯑꯥꯏ ꯏꯄꯥꯒ ꯐꯜꯂꯤꯅꯤ. ꯅꯨꯄꯤ ꯃꯥꯟꯗ꯭ꯔꯦ ꯑꯗꯨꯗꯤ ꯏꯕꯦꯝꯃ. ꯑꯩꯅꯀꯣ ꯃꯥꯁꯦ ꯀꯣꯏꯆꯠꯄ ꯉꯝꯃꯣꯏ ꯀꯥꯏꯅꯒ ꯈꯜꯂꯤ ꯃꯥꯜꯂꯤ. ꯅꯪꯁꯨ ꯑꯩꯅ ꯀꯣꯏꯕ ꯉꯝꯃꯣꯏꯁꯤꯔꯣ? ꯅꯪ ꯑꯩ ꯄꯥꯝꯃꯤꯔꯣ? ꯏꯕꯨꯡꯉꯣ ꯃꯆꯥ ꯆꯣꯀ꯭ꯂꯦꯠ ꯄꯤꯔꯝꯒꯦ ꯅꯆꯦꯅ ꯅꯕꯥꯏꯅꯅꯦ ꯂꯩꯔꯛꯄꯒꯤ ꯌꯥꯎꯔꯛꯑꯦ. ꯑꯁ ꯒꯁ ꯐꯥꯎꯗꯤ ꯏꯆꯦ ꯀꯥꯏꯅ. ꯏꯕꯨꯡꯉꯣ ꯃꯆꯥ ꯅꯈꯣꯏ ꯑꯍꯨꯝ ꯑꯦꯛꯖꯥꯝ ꯍꯜꯂꯛꯏꯔꯣ? ꯅꯌꯨꯝꯗ ꯍꯟꯖꯤꯟꯒꯦ ꯂꯩꯇꯕꯤꯗ ꯂꯝꯕꯤ ꯂꯝꯖꯥꯎꯁꯤꯗ ꯆꯥꯔ ꯂꯩꯁꯤꯕꯨ ꯅꯣꯏ ꯏꯃꯥ ꯄꯥꯕꯨꯡꯗꯣ ꯃꯤ ꯄꯥꯏꯔꯝꯃꯣꯏꯗ꯭ꯔꯣ? ꯑꯁ ꯌꯥꯝ ꯅꯤꯈꯠꯂꯦ. ꯍꯟꯕꯗꯤ ꯑꯩꯈꯣꯏꯅ ꯈꯔ ꯍꯜꯂꯝꯒꯅꯤꯅꯦ. ꯑꯗꯨꯅꯤ ꯗꯦꯠ ꯑꯣꯐ ꯕꯥꯔꯊ ꯄꯨꯊꯣꯛꯅꯁꯤ ꯍꯥꯏꯕ꯭ꯔꯣ? ꯆꯍꯤꯗꯤ
ꯅꯅꯥꯎ ꯑꯣꯏꯔꯝꯅꯤ ꯂꯤꯈꯠꯂꯤꯗꯤ ꯅꯣꯏ ꯑꯍꯨꯝꯅ ꯄꯣꯛꯀꯦꯅ ꯄꯣꯛꯕꯗ 2003 ꯅꯠꯇ꯭ꯔꯒ 4 ꯁꯤꯗ ꯑꯗꯨꯒꯅꯦ ꯅꯆꯦꯗꯤꯅꯦ 2000ꯗꯅꯦ ꯈꯪꯉꯕꯣ ꯁꯤꯌꯥ ꯆꯍꯤ ꯑꯃꯅꯤ ꯀꯛꯍꯜꯂꯒ ꯂꯤꯈꯠꯇꯅ ꯍꯦ ꯑꯕꯣ ꯍꯣꯏꯅꯦ ꯐꯅꯦꯛꯁꯦ ꯁꯨꯅꯕ ꯁꯔꯞ ꯑꯦꯛꯁꯦꯜ 10 ꯄꯤꯕꯗꯣ ꯑꯗꯨꯃ ꯂꯩꯔꯝꯃꯣ ꯅꯪꯅ ꯇꯣꯡꯖꯗ꯭ꯔꯣ ꯑꯗꯨꯗꯤ ꯐꯅꯦꯛ ꯑꯃ ꯁꯨꯕꯕꯨ ꯑꯦꯛꯁꯦꯟ 10 ꯄꯤꯕ ꯑꯃ ꯆꯪꯒꯗ꯭ꯔꯣ ꯕꯔꯇꯤꯀꯥ ꯑꯃ ꯂꯩꯕꯤꯔꯝꯒꯦ ꯑꯗꯨꯗꯤ ꯅꯪꯅ ꯀ꯭ꯋꯥ ꯃꯍꯤ ꯑꯣꯁꯜꯂꯝꯃꯤꯕ ꯐꯅꯦꯛꯁꯦ ꯅꯪ ꯁꯦꯠꯂꯒ ꯆꯠꯈ꯭ꯔꯣ ꯑꯗꯨꯒ ꯅꯪꯒꯤ ꯈꯪꯒꯥꯎꯗꯨꯅꯅꯦ ꯑꯩ ꯁꯦꯠꯂ ꯆꯠꯈ꯭ꯔꯒꯦ ꯃꯇꯥꯝꯗꯅꯤ ꯁꯤ ꯅꯨꯄꯤꯁꯦ ꯍꯣꯏ ꯅꯃꯥꯏꯗꯨꯕꯨ ꯀꯥꯏ ꯄꯥꯟꯒꯦ ꯑꯩ ꯅꯨꯄꯤ ꯃꯥꯟꯗ꯭ꯔꯦꯍꯦ ꯑꯣꯏ ꯅꯣꯏ ꯑꯅꯤꯗ ꯅꯠꯇꯦ ꯑꯩꯈꯣꯏ ꯑꯍꯨꯝꯗꯤ ꯑꯃꯠꯇꯅꯦ ꯍꯌꯦꯡꯋꯥꯏ ꯅꯨꯄꯤꯁꯨ ꯑꯃꯈꯛꯇꯪꯗ ꯂꯧꯗꯣꯔꯤꯕ꯭ꯔꯣ ꯇꯨꯒꯖꯩꯀꯣ ꯅꯊꯕꯥꯛ ꯄꯨꯊꯣꯛꯀꯩ ꯒꯥꯔꯤ ꯊꯧꯔꯤꯕ ꯅꯪꯅ ꯀꯔꯤꯒꯤ ꯇꯨꯒꯖꯕ ꯅꯨꯄꯥꯅꯤ ꯁꯣ ꯆꯥꯔꯤꯕ ꯚꯦꯂꯦꯟꯇꯥꯏꯟꯒꯤ ꯈꯪꯉꯕꯣ ꯑꯔꯤꯕꯤ ꯁꯣ ꯆꯥꯕꯩ ꯆꯥꯕ ꯈꯪꯒ꯭ꯔꯥꯎꯗꯨꯒ ꯐꯅꯦꯛꯁꯤꯒ ꯑꯗꯨꯝ ꯑꯣꯟꯅꯔꯁꯤ ꯀꯩꯅꯣ ꯄꯨꯔꯥ ꯕꯦꯔꯥꯅꯤꯅꯦ ꯅꯪꯗꯤ ꯅꯪ ꯆꯤꯟꯒ ꯊꯤꯅꯤꯡꯉꯦ ꯊꯤꯔꯛꯑꯣꯅꯦ ꯊꯤꯔꯛꯑꯣꯕ ꯃꯗꯨꯅꯦ ꯑꯩꯅ ꯉꯥꯏꯔꯤꯕ ꯅꯈꯖꯥꯏꯗꯨꯗ ꯈꯨꯄꯥꯛꯁꯤꯅ ꯊꯥꯖꯤꯜꯂꯛꯀꯦ ꯂꯨꯄꯥ 10 ꯐꯥꯎ ꯌꯥꯎꯗꯕ ꯅꯈꯣꯏꯅ ꯑꯐꯥꯎ ꯁꯥꯔꯗꯅ ꯑꯗꯥꯏ ꯇꯧ ꯌꯥꯕ꯭ꯔꯥ ꯂꯨꯈꯝꯗꯨꯗ ꯊꯥꯔꯗꯤ ꯆꯍꯤ ꯁꯨꯗꯅ ꯆꯥꯔꯤꯕ ꯀ꯭ꯋꯥ ꯇꯣꯏꯐꯥꯠꯇꯕꯗꯣ ꯄꯥꯏꯊꯣꯛꯀꯅꯤ ꯅꯃꯤꯠꯀꯗꯣ ꯌꯦꯡꯉꯛꯀꯅꯣ ꯈꯨꯗꯣꯝꯕꯤꯁꯤꯅ ꯀꯣꯔꯣ ꯀꯣꯔꯣ ꯈꯥꯏꯔꯨꯔꯣ 소누 수버 겸또 이름 신우 비자 ꯑꯁꯦ ꯈꯪꯅꯤ ꯍꯟꯇꯛ ꯌꯥꯎꯁꯪ ꯊꯥꯕꯜꯅꯦꯀꯣ ꯃꯈꯨꯠꯇꯣ ꯇꯦꯛꯅꯤ ꯍꯥꯏꯗꯠꯀꯦ ꯅꯩ ꯈꯥꯏꯒꯗꯕꯅꯦ ꯅꯨꯄꯥ ꯑꯝꯇ ꯄꯥꯏꯍꯜꯂꯣꯏ ꯃꯋꯥ ꯑꯣꯏꯔꯁꯨ ꯀꯥꯏꯅꯍꯟꯅꯤ ꯁꯜꯂꯥ ꯑꯩ ꯄꯦꯟꯗꯦꯗ ꯑꯩ ꯈꯜꯂꯨꯔꯒ ꯄꯥꯏꯒꯦ ꯅꯥꯀꯟ ꯅꯥꯀꯟ ꯆꯪꯒꯟ ꯅꯩꯁꯦ ꯑꯩꯈꯣꯏꯅꯤ ꯅꯣꯏꯅꯤ ꯋꯥꯔꯀꯥꯟꯗ ꯑꯩ ꯃꯣꯟꯁꯤꯡꯒꯦ ꯈꯜꯂꯨꯔꯒ ꯁꯥꯎꯅꯤꯡꯉꯤꯗ ꯃꯊꯪꯗꯗꯤ ꯀ꯭ꯋꯥ ꯃꯍꯤꯁꯦ ꯆꯕꯥꯛ ꯑꯣꯏꯅ ꯑꯣꯁꯟꯅꯤ ꯑꯣꯁꯜꯂꯣ ꯖꯦꯝꯁ ꯀꯅꯥꯅꯣꯁꯦ ꯈꯪꯗ ꯁꯥꯔꯤ ꯐꯔꯁꯨ ꯐꯠꯇ꯭ꯔꯁꯨ ꯑꯩꯁꯦ ꯅꯤꯡꯊꯦꯝꯆꯥꯅꯤ ꯅꯤꯡꯊꯦꯝꯆꯥ ꯃꯥꯅꯦ ꯌꯥꯔꯦꯗ ꯆꯠꯂꯁꯦ ꯆꯠꯁꯤꯔꯣ ꯁꯤ ꯆꯠꯂꯣ ꯌꯥꯔꯦ ꯆꯠꯂꯣ ꯌꯥꯔꯦ ꯂꯩꯍꯧꯔꯣꯅꯦ ꯇꯜꯂꯦ ꯑꯗꯨꯗꯤ ꯆꯦꯜꯂꯁꯤꯔꯥ ꯑꯗꯨꯁꯨ ꯌꯥꯗꯦ ꯀꯩꯗꯧꯁꯦꯕ ꯑꯗꯨꯗꯤ ꯃꯇꯝ ꯈꯔ ꯉꯥꯏꯌꯣ ꯉꯥꯏꯗꯣꯏꯅꯦ ꯂꯩꯍꯧꯔꯒꯦꯗ ꯆꯪꯉꯣ ꯅꯪ ꯆꯠꯈꯤꯕꯒ ꯑꯩ ꯊꯧꯒꯦ ꯂꯩꯍꯧꯔꯒꯦꯀꯣ ꯑꯁ ꯑꯩ ꯉꯥꯎꯔꯦ ꯑꯁꯨꯛ ꯅꯨꯡꯁꯤꯕꯤ ꯑꯁꯨꯛ ꯄꯥꯝꯃꯨꯕꯤ ꯇꯨꯝꯊꯣꯛꯀꯟꯀꯣ ꯉꯁꯤ ꯁ꯭ꯋꯥꯏꯁꯤꯗ ꯌꯨꯝꯗꯒ ꯍꯟꯊꯈꯩ ꯗꯗꯥ ꯑꯩ ꯅꯪ ꯌꯥꯝ ꯅꯨꯡꯁꯤꯌꯦ ꯅꯪ ꯌꯥꯎꯗ꯭ꯔꯗꯤ ꯑꯩ ꯍꯤꯡꯕ ꯉꯝꯃꯣꯏꯌꯦ ꯅꯪꯅ ꯏꯐꯝꯗ ꯎꯠꯂꯛꯄ ꯉꯥꯡꯂꯛꯄ ꯈꯨꯗꯤꯡꯃꯛ ꯑꯩꯒꯤ ꯊꯃꯣꯏꯅ ꯏꯄꯥꯝꯗ ꯄꯥꯝꯖꯩ ꯈꯣꯏꯗꯥꯕꯁꯨ ꯂꯣꯏꯅ ꯈꯣꯏꯗꯥꯖꯩ ꯑꯩꯉꯣꯟꯗ ꯀꯥꯏꯅꯕꯒꯤ ꯑꯋꯥꯕ ꯁꯔꯨꯛ ꯊꯨꯡꯍꯟꯕꯤꯔꯝꯒꯅꯨꯀꯣ ꯑꯄꯪꯕ ꯑꯁꯣꯏꯕꯇ ꯅꯠꯇꯦ ꯑꯇꯩꯁꯨ ꯌꯥꯝꯅ ꯇꯥꯔꯛꯈꯤꯅꯤ ꯃꯤꯡꯊꯣꯜ ꯀꯌꯥꯁꯨ ꯐꯪꯂꯛꯈꯤꯅꯤ ꯃꯤꯆꯩ ꯀꯌꯥꯁꯨ ꯇꯥꯔꯛꯈꯤꯅꯤ ꯏꯀꯥꯏꯕ ꯀꯌꯥꯁꯨ ꯅꯪꯂꯛꯈꯤꯅꯤ ꯆꯣꯞꯄ ꯀꯌꯥꯁꯨ ꯌꯥꯎꯔꯛꯈꯤꯅꯤ ꯏꯊꯛꯀꯤ ꯑꯍꯜ ꯑꯣꯏꯔꯝꯕꯒꯤ ꯑꯁꯥꯎꯕꯁꯦ ꯌꯥꯝꯅ ꯍꯩꯅꯗ꯭ꯔꯦ ꯑꯁ ꯏꯀꯥꯏꯈ꯭ꯔꯦꯗꯀꯣ ꯃꯥꯒ ꯑꯃꯨꯛ ꯍꯟꯅ ꯎꯅꯗꯨ ꯁꯔꯨꯛ ꯁꯤꯈꯤꯕꯅ ꯐꯩ ꯀꯔꯥꯏꯗꯒꯤ ꯄꯥꯏꯔꯛꯄ ꯑꯄꯥꯏꯕ ꯗꯨꯁꯥꯅꯣ ꯊꯧ ꯅꯠꯇꯅ ꯊꯧ ꯁꯥꯔꯨꯕꯩ ꯐꯖꯐꯝ ꯑꯝꯇ ꯂꯩꯇ꯭ꯔꯦ ꯊꯕꯛꯁꯨ ꯇꯧꯕ ꯃꯤꯋꯥꯁꯨ ꯇꯥꯕ
ꯀꯩꯅꯣ ꯌꯥꯝꯕꯣꯡ ꯆꯥꯛ ꯊꯣꯡꯈꯤ ꯂꯩꯇꯦ ꯎꯪꯗꯅ ꯈꯥꯕꯩꯗꯤꯀꯣ ꯑꯗꯨꯝ ꯇꯧꯏꯗꯨ ꯀꯩꯅꯣ ꯅꯁꯝ ꯅꯅꯥꯗꯨꯒ ꯍꯥꯄꯨ ꯍꯦꯛ ꯆꯨꯔꯗꯅ ꯅꯪꯒꯤ ꯐꯤꯕꯝꯗꯨ ꯑꯦꯛꯖꯥꯝ ꯍꯜꯂꯛꯏꯔꯣ ꯑꯦꯛꯖꯥꯝꯅ ꯑꯦꯛꯖꯥꯝ ꯊꯣꯛꯄ ꯄꯥꯈꯪ ꯃꯆꯥ ꯐꯔꯕꯅꯦ ꯑꯩꯁꯦ ꯚꯦꯂꯦꯟꯇꯥꯏꯟ ꯋꯤꯛꯅꯤꯅ ꯏꯃꯥꯟꯅꯕ ꯃꯔꯅ ꯉꯥꯎ ꯂꯩꯔꯦ ꯃꯤꯈꯥ ꯄꯣꯜꯂꯦ ꯄꯨꯟꯁꯤꯁꯦ ꯑꯃꯟꯕ ꯈꯣꯡꯒ꯭ꯔꯥꯎ ꯐꯨꯔꯤꯠ ꯁꯦꯠꯂꯒ ꯀꯣꯏꯕ ꯂꯥꯡꯕ ꯆꯠꯄ ꯏꯀꯥꯏꯔꯦ ꯈꯔꯁꯨ ꯋꯥ ꯈꯪꯅꯕ ꯌꯥꯔꯕꯅꯤ ꯁꯨꯝ ꯍꯥꯄꯨ ꯅꯥꯏꯗꯨꯅ ꯁꯨꯝ ꯂꯩꯔꯗꯤ ꯌꯥꯔꯔꯣꯏ ꯑꯩꯗꯤ ꯄꯥꯈꯪ ꯅꯠꯇ꯭ꯔꯣ Subscriber is currently switched off. 농다이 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 ꯃꯣꯏ ꯃꯆꯤꯟꯅꯥꯎꯁꯤꯡꯗꯤ ꯀꯥꯏ ꯀꯥꯏ ꯆꯠꯈ꯭ꯔꯖꯥꯠꯅꯣ ꯊꯣꯡꯅꯥꯎꯁꯤ ꯂꯣꯏ ꯍꯥꯡꯇꯣꯛꯑꯒ